ꯀꯩꯅꯣ ꯅꯪ ꯇꯧꯔꯝꯃꯤꯁꯦ? ꯁꯤꯁꯤꯕꯨ ꯂꯣꯠꯁꯤꯜꯂ ꯊꯝꯕ ꯌꯥꯕ ꯆꯠꯂꯨꯁꯦ. ꯑꯩꯁꯨ ꯍꯥꯟꯅ ꯈꯪꯕ ꯅꯠꯇꯦ. ꯆꯤꯡꯅꯕꯗꯒꯤ ꯂꯩꯕꯥꯛ ꯂꯩꯒ ꯇꯥꯟꯅꯔꯒ ꯌꯦꯡꯕꯗꯒꯤ ꯔꯤꯖꯜ ꯑꯁꯤ ꯈꯪꯉꯛꯄꯅꯤ. ꯑꯩ ꯂꯩꯔꯒ ꯀꯔꯤꯒꯤ ꯂꯩꯕꯥꯛ ꯂꯩꯒ ꯌꯦꯡꯉꯤꯅꯣ? ꯑꯩꯕꯨ ꯄꯣꯛꯄꯤ ꯏꯃꯥꯗꯣ ꯕ꯭ꯂꯗ ꯀꯦꯟꯁꯔꯅ ꯂꯩꯈꯤꯗꯕꯅꯤ. ꯃꯗꯨꯒꯤ ꯆꯤꯡꯅꯔꯛꯄꯗꯒꯤ ꯑꯩꯅ ꯍꯥꯟꯅ ꯇꯨꯃꯤꯟꯅ ꯌꯦꯡꯉꯨꯕꯅꯤ. ꯃꯨꯝꯕꯥꯏ ꯆꯠꯂꯒ ꯌꯥꯝ ꯊꯨꯅ ꯇ꯭ꯔꯤꯠꯃꯦꯟ ꯇꯧꯗꯕ ꯌꯥꯔꯣꯏ. ꯑꯩ ꯉꯁꯤ ꯇꯤꯀꯦꯠ ꯀꯛꯅꯕ ꯇꯧꯔꯒꯦ. ꯍꯌꯦꯡ ꯆꯠꯅꯕ ꯇꯧꯁꯤ. ꯀꯧꯔꯅꯨꯗ. ꯁꯤꯗꯁꯨ ꯌꯦꯡꯕ ꯃꯌꯥꯝ ꯂꯩꯔꯤꯁꯤꯗꯤ. ꯁꯤꯗ ꯌꯦꯡꯕꯅꯗꯤ ꯑꯣꯏꯕ ꯌꯥꯔꯣꯏ ꯇꯥꯝꯐꯥ. ꯑꯥꯗ ꯆꯠꯅꯕ ꯇꯧꯁꯤ. ꯅꯪ ꯑꯩꯉꯣꯟꯗ ꯀꯩꯗꯧꯕꯩ ꯇꯥꯛꯇ꯭ꯔꯤꯅꯣ? ꯍꯥ? ꯅꯪ ꯑꯩꯉꯣꯟꯗ ꯀꯩꯗꯧꯕꯩ ꯇꯥꯛꯇ꯭ꯔꯤꯅꯣꯕ? ꯅꯪ ꯁꯤ ꯑꯩꯉꯣꯟꯗ ꯀꯔꯤꯒꯤ ꯂꯣꯠꯁꯤꯟ ꯊꯝꯃꯝꯃꯤꯅꯣꯕ? ꯍꯥꯏꯌꯨ. ꯅꯪ ꯁꯤ ꯑꯩꯉꯣꯟꯗ ꯀꯔꯤꯒꯤ ꯂꯣꯠꯁꯤꯟ ꯊꯝꯃꯝꯃꯤꯅꯣꯕ? ꯀꯩꯗꯧꯔꯦ? ꯀꯩꯗꯧꯔꯒꯦꯕ? ꯀꯩꯁꯨ ꯇꯧꯗꯦ ꯏꯃꯥ. ꯀꯩꯁꯨ ꯇꯧꯗ꯭ꯔꯒ ꯅꯪꯅ ꯀꯥꯞꯄꯤꯗꯨꯅ ꯀꯔꯤꯒꯤꯅꯣ ꯃꯤ? ꯕꯦꯝꯃ, ꯀꯩꯗꯧꯕ ꯌꯥꯎꯔꯦ? ꯀꯩꯗꯧꯕ ꯌꯥꯎꯔꯒꯦꯕ? ꯏꯃꯥꯗ ꯍꯥꯏꯌꯨ, ꯀꯩꯗꯧꯕ ꯌꯥꯎꯔꯒꯦꯕ? ꯏꯃꯥ, ꯑꯩꯅ ꯅꯍꯥꯟ ꯗꯣꯛꯇꯔꯗ ꯌꯦꯡꯉꯨꯔꯒ ꯇꯦꯁ ꯇꯧꯕꯗꯅꯦ ꯕ꯭ꯂꯗ ꯀꯦꯟꯁꯔꯅ ꯅꯥꯔ ꯂꯩꯔꯝꯃꯦ. ꯑꯗꯨꯒꯤ ꯀꯩꯅꯣꯅꯦ ꯍꯥꯏꯔꯤꯁꯤꯕꯣ? ꯏꯕꯦꯝꯃ, ꯀꯔꯤꯅꯣ ꯅꯪꯅ? ꯁꯤꯒꯤ ꯂꯥꯏꯅꯥꯁꯤꯗꯕꯨ ꯅꯪꯅ ꯏꯔꯥꯏ ꯂꯥꯏꯅ ꯍꯥꯏꯔꯤꯗꯨꯕꯣ? ꯏꯃꯧꯕꯨ ꯀꯦꯟꯁꯔꯅ ꯅꯥꯔꯕ? ꯏꯁꯨ ꯑꯄꯤꯛꯄꯁꯤꯒ ꯀꯩꯅꯣꯕ ꯇꯧꯗꯣꯏꯁꯤꯕꯣ? 이마기 베마 이마디 망자래잖아. Tamo, 소실레레. 나시디 로헤로. 아우 로헤오레. 이루자닝바가 통가 틱바가 짭마나이코. 마시 ꯉꯥꯡꯁꯤꯗꯤ. 마사이비 마슬라에 ꯅꯨꯡꯉꯥꯏꯅ ꯀꯣꯏꯃꯤꯟꯅꯔꯨꯔꯣꯀꯣ. ꯍꯩ ꯊꯣꯏꯕꯤ ꯉꯥꯏꯈꯣ. ꯍꯌꯦꯡꯉꯩ ꯅꯪ ꯑꯗꯨꯃꯥꯏꯅ ꯂꯛꯅꯒꯅꯨꯀꯣ. ꯑꯩꯒꯤ ꯍꯋꯥꯏ ꯇꯥꯈ꯭ꯔꯒ ꯂꯥꯟꯅ ꯈꯟꯈꯤꯅꯦꯕ. ꯀꯅꯥꯝ ꯈꯪꯉꯣꯏꯍꯦ. ꯊꯣꯏꯕꯤ, ꯅꯪꯅ ꯇꯧꯔꯤ ꯃꯑꯣꯡꯗꯣ ꯏꯃꯥ ꯈꯣꯏꯅ ꯆꯤꯡꯅꯈꯤꯅꯤꯌꯦ. ꯍꯌꯦꯡꯈꯣꯏ ꯅꯪ ꯑꯗꯨꯃꯥꯏꯅ ꯇꯧꯒꯅꯨꯀꯣ. ꯍꯣꯏ. ꯆꯠꯂꯣ. ꯆꯠꯂꯁꯤꯔꯥ? ꯆꯠꯂꯁꯤ. ꯅꯣꯏ ꯊꯣꯏꯕꯤꯅ ꯑꯩꯕꯨ 이루자닝ꯕꯒ ꯊꯣꯡꯒꯥ ꯇꯦꯛꯄꯒ ꯆꯞ ꯃꯥꯟꯅꯈ꯭ꯔꯦ ꯍꯥꯏꯔꯤꯕ. ꯑꯩꯈꯣꯏ ꯊꯣꯏꯕꯤꯅ ꯈꯪꯈꯤꯕ ꯍꯥꯏꯕꯁꯦ 이반이기 ꯊꯕꯛꯁꯤꯗ 와ꯔꯅꯤꯡ ꯂꯥꯛꯑꯕꯅꯤ. 이반이나 ꯆꯦꯛꯁꯤꯟꯍꯧꯗꯕ ꯃꯤꯀꯨꯞꯇ ꯑꯋꯥꯕ ꯇꯥꯗꯣꯏꯅꯤ. ꯅꯪ ꯀꯩꯗꯧꯕꯩ ꯕꯥꯃꯣꯟ ꯑꯣꯏꯅ ꯄꯣꯛꯑꯝꯃꯤꯅꯣ? ꯅꯪꯗꯤ ꯀꯩꯗꯧꯕꯩ ꯑꯩꯈꯣꯏ ꯅꯥꯀꯟꯗ ꯂꯩꯔꯝꯃꯤꯅꯣ? ꯑꯗꯨ ꯑꯣꯏꯒꯅ ꯊꯣꯛꯆꯦꯟ ꯊꯣꯛꯑꯒ ꯀꯩ ꯂꯥꯛꯄꯅꯣ ꯌꯦꯡꯉꯁꯤꯔꯣ? ꯃꯗꯨꯗ ꯑꯐꯕ ꯑꯝꯇ ꯂꯥꯛꯑꯣꯏ. ꯅꯣꯏꯒ ꯑꯩꯈꯣꯏꯒꯁꯨ ꯆꯪꯅꯔꯣꯏ. ꯑꯩꯅ ꯏꯟꯇꯔꯟ ꯄꯨꯔꯤꯁꯤꯁꯨ ꯇꯣꯛꯑꯣ ꯍꯥꯏꯔꯛꯑꯅꯤ. 이반이 수은 우나바 ꯐꯪꯉꯔꯣꯏ. ꯑꯗꯨ ꯀꯨꯏꯅ ꯅꯨꯡꯁꯤꯅꯔꯒ ꯀꯥꯏꯅꯗꯣꯏ ꯑꯣꯏꯔꯗꯤ 이반이 ꯇꯣꯛꯅꯕꯅ ꯐꯔꯣꯏꯗ꯭ꯔꯣ? ꯇꯣꯛꯅꯔꯁꯦ ꯍꯥꯏꯔꯣ? ꯁꯨꯝ ꯈꯟꯅꯩꯅꯤ ꯀꯩꯅꯣ. ꯇꯣꯛꯅꯔꯁꯦ ꯍꯥꯏꯔꯒꯅꯅꯦ ꯊꯥꯡꯔ ꯁꯣꯔꯤꯔ ꯑꯃ ꯄꯨꯔ ꯂꯥꯛꯑꯣ. ꯀꯩꯗꯧꯗꯣꯏꯕ ꯑꯗꯨꯗꯤ? ꯅꯪꯉꯣꯟꯗ ꯍꯥꯟꯅ ꯊꯤꯟꯒꯦ. ꯑꯗꯨꯒ ꯑꯩꯁꯨ ꯊꯤꯜꯂꯒ ꯁꯤꯗꯣꯏꯕ. ꯑꯩꯉꯣꯟꯗ ꯍꯥꯟꯅꯗꯤ ꯀꯩꯒꯤ ꯊꯤꯟꯗꯣꯏꯕ? ꯅꯪꯅ ꯇꯣꯛꯅꯔꯁꯦ ꯍꯥꯟꯅ ꯍꯧꯗꯣꯔꯛꯄꯒꯤ. 이베마, ꯊꯥꯡꯅ ꯊꯤꯟꯗꯣꯏ ꯑꯣꯏꯔꯗꯤꯅꯦ ꯑꯩ ꯅꯉꯣꯟꯗ ꯑꯃꯨꯛ ꯍꯟꯅ ꯍꯥꯏꯖꯔꯔꯣꯏ. ꯑꯗꯣ ꯅꯣꯏꯒꯤ ꯔꯤꯒꯨꯂꯔ ꯄꯣꯁ ꯈꯔ ꯀꯧꯅꯩ ꯍꯥꯏꯕꯗꯨ ꯀꯃꯥꯏꯅ ꯇꯧꯔꯒꯦ? ꯀꯧꯔꯛꯑꯅꯤ. ꯂꯥꯏꯕꯛ ꯐꯗꯅ ꯃꯗꯨꯒ ꯈꯜꯂꯛꯑꯗꯤ 이반이ꯒꯤ ꯄꯥꯝꯕꯩ ꯑꯃꯗꯤ ꯂꯩꯔꯅꯤ. ꯈꯜꯂꯛꯇꯕ ꯇꯥꯔꯒꯅ ꯀꯃꯥꯏꯅ ꯇꯧꯕ? ꯑꯗꯨꯅꯅꯦ ꯅꯪꯁꯨ ꯊꯕꯛ ꯑꯃ ꯐꯪꯅꯕ ꯍꯣꯠꯅꯧ ꯍꯥꯏꯁꯤ. ꯍꯥꯏꯔꯤꯁꯤꯅꯗꯤ 이반이ꯒꯤ ꯄꯟꯊꯨꯡꯁꯤ ꯊꯕꯛꯇ ꯂꯩꯔꯦꯅꯦꯀꯣ. ꯍꯤꯡꯅꯕ ꯂꯝꯕꯤ ꯑꯃ ꯂꯩꯇ꯭ꯔꯗꯤ ꯑꯩꯈꯣꯏ ꯀꯃꯥꯏꯅ ꯇꯧꯗꯣꯏꯅꯣ? ꯅꯪ ꯋꯥꯁꯤꯗꯤꯀꯣ ꯈꯟꯖꯜꯂꯨꯕꯗ ꯁꯃꯨꯗ꯭ꯔꯃꯨꯛ ꯂꯨꯏꯌꯦ. 다발콤바. 다발콤바. ꯅꯪ ꯑꯩ ꯄꯨꯔꯒ ꯀꯔꯥꯏꯗꯅꯣꯝ ꯆꯠꯂꯨ ꯂꯥꯛꯑꯣ. ꯑꯩꯅ ꯇꯧꯗꯣꯏꯁꯤ ꯀꯩ? ꯃꯗꯨ ꯊꯤꯕ ꯌꯥꯔꯣ. ꯂꯥꯛꯑꯣ. ꯆꯠꯁꯤ ꯂꯥꯛꯑꯣꯕ. ꯅꯠꯇꯦ 이베마, ꯃꯗꯨ ꯌꯥꯗꯦ. ꯅꯪꯅ ꯑꯩꯕꯨ ꯄꯨꯕ ꯉꯝꯃꯣꯏꯗꯕ ꯑꯣꯏꯔꯗꯤ ꯀꯩꯗꯧꯕꯒꯤ ꯑꯩꯕꯨ ꯅꯨꯡꯁꯤꯕ ꯇꯝꯕꯤꯔꯝꯃꯤꯅꯣ? 이베마. ꯂꯥꯛꯑꯣ. ꯆꯠꯁꯤ ꯂꯥꯛꯑꯣ ꯍꯥꯏꯕꯅꯦ. ꯂꯥꯛꯑꯣ. 이베마. ꯂꯥꯛꯑꯣ. 하이, 이베마, 까이는 놈 떼이샤.
ꯂꯥꯛꯑꯣ ꯂꯥꯛꯑꯣ ꯌꯨꯝ ꯆꯠꯁꯤ ꯂꯥꯛꯑꯣ ꯌꯨꯝ ꯆꯠꯁꯤ ꯂꯥꯛꯑꯣ ꯍꯥꯏꯕ ꯁꯣꯝꯗ ꯆꯥꯈꯤꯗꯕ ꯏꯃꯨꯡꯁꯤꯗ ꯏꯆꯦꯅ ꯄꯥꯝꯃꯤꯁꯤ ꯀꯩꯅꯣ? ꯍꯦ ꯃꯃꯨꯜ ꯏꯕꯨꯡꯉꯣ ꯋꯥ ꯉꯥꯡꯕꯗꯤ ꯁꯣꯝꯗ ꯉꯥꯡ. ꯊꯥꯗꯣꯛꯑꯣ ꯇꯣꯝꯕ ꯇꯣꯝꯕ ꯍꯧꯒꯠꯂꯣ ꯌꯨꯝ ꯆꯠꯁꯤ ꯂꯥꯛꯑꯣ ꯍꯦ ꯅꯪ ꯄꯥꯝꯃꯤꯁꯤ ꯀꯩꯅꯣ?